ꯇꯥꯈ꯭ꯔꯦ꯫ ꯌꯥꯝ ꯁ꯭ꯀꯨꯜꯗ ꯍꯧꯗꯅ ꯑꯩꯅ ꯃꯣꯏ ꯈꯪꯗꯤ ꯈꯪꯉꯤꯗ꯫ ꯑꯧ, ꯑꯥꯗꯅꯦ ꯍꯧꯗꯕ ꯃꯥꯜꯂꯦ ꯑꯩꯅ ꯁꯨꯝ ꯈꯟꯕꯗꯀꯣ꯫ ꯃꯌꯥꯝ ꯃꯨꯛꯊ꯭ꯔꯨꯕꯤ ꯄꯥꯝꯕꯤ ꯁꯤꯗ ꯂꯩꯔꯦ, ꯃꯨꯛꯊ꯭ꯔꯨꯕꯤ ꯄꯥꯝꯕꯤ ꯃꯅꯥ ꯁꯤ ꯂꯩꯔꯦꯀꯣ꯫ ꯃꯌꯥꯝ ꯁꯨꯝ ꯃꯁꯛ ꯈꯪꯗꯦꯅ ꯍꯥꯏꯕꯗꯣ, ꯑꯗꯣ ꯃꯨꯛꯊ꯭ꯔꯨꯕꯤꯁꯦ ꯀꯩꯅꯣ ꯀꯩꯅꯣ ꯍꯪꯕꯗꯣ, ꯃꯨꯛꯊ꯭ꯔꯨꯕꯤ ꯃꯅꯥꯁꯦ ꯇꯨ ꯁꯨꯃꯥꯏꯅ ꯇꯧꯏ, ꯁꯤꯗ ꯂꯩꯔꯦꯀꯣ꯫ ꯑꯗꯨꯒ ꯄꯥꯝꯕꯤꯁꯦ ꯇꯨ, ꯍꯧꯖꯤꯛꯇꯤ ꯅꯥꯀꯦꯟꯊꯥ ꯑꯣꯏꯕꯅꯤꯅ ꯌꯥꯝꯅ ꯃꯔꯥꯡ ꯀꯥꯏꯅ ꯃꯅꯥꯁꯦ ꯄꯥꯟꯗ꯭ꯔꯦ, ꯑꯗꯨꯒ ꯄꯥꯝꯕꯤꯁꯦ ꯇꯤꯡꯒꯪꯒ ꯄꯥꯜꯂꯦ ꯇꯨ, ꯄꯥꯝꯕꯤꯁꯦ ꯑꯗꯨꯝ ꯆꯥꯎꯋꯦ꯫ ꯑꯗꯣ ꯑꯩꯈꯣꯏ ꯁꯤ ꯏꯅꯝꯃꯅ ꯍꯥꯏꯕ ꯀꯩꯅꯣ, ꯃꯥꯒꯤ ꯃꯇꯝꯗꯣ ꯑꯣꯏꯔꯒꯗꯤ ꯑꯁ ꯃꯤ ꯃꯌꯥꯝꯁꯦ ꯂꯩꯀꯥꯏꯁꯦ ꯃꯌꯥꯝ ꯍꯦꯛꯅꯕꯅꯤ, ꯆꯥ ꯉꯝꯗꯦꯅ ꯍꯥꯏ꯫ ꯑꯗꯣ ꯍꯧꯖꯤꯛꯇꯤ ꯈꯤꯇꯪꯈꯛ ꯑꯗꯨꯝ ꯅꯥꯀꯦꯟꯊꯥ ꯑꯣꯏꯕꯅꯤꯅ ꯄꯥꯜꯂꯤꯕ ꯈꯔꯁꯦ ꯑꯗꯨꯝ ꯑꯩꯅ ꯃꯅꯥꯁꯦ ꯃꯌꯥꯝꯗ ꯎꯠꯂꯛꯏꯅꯦ꯫ ꯁꯤ ꯂꯩꯔꯦ ꯇꯨ, ꯁꯤ ꯂꯩꯔꯦ꯫ ꯃꯅꯥ ꯑꯅꯧꯕ, ꯑꯗꯨꯒ ꯁꯤꯁꯤꯅ ꯈꯔ ꯂꯤꯇꯛ ꯇꯧꯕ ꯁꯤꯗ ꯂꯩꯔꯦ꯫ ꯃꯌꯥꯝ ꯁꯤꯗ ꯂꯩꯔꯦꯀꯣ, ꯃꯨꯛꯊ꯭ꯔꯨꯕꯤ ꯍꯥꯏꯗꯣ꯫ ꯌꯥꯅꯤ, ꯌꯥꯅꯤ꯫ ꯈꯔ ꯂꯩꯔꯒ꯫ ꯑꯗꯨ ꯈꯔ ꯂꯩꯔꯒꯅꯦ, ꯌꯥꯝ ꯆꯣꯡꯕ ꯀꯥꯟꯗ ꯑꯩ ꯊꯥꯕꯤꯔꯛꯀꯦ ꯅꯪꯉꯣꯟꯗ꯫ ꯅꯪꯅ ꯑꯃꯨꯛ ꯀꯩꯅꯣ ꯇꯧꯖꯈ꯭ꯔꯣ꯫ ꯑꯣ, ꯍꯣꯏ, ꯊꯥꯕꯤꯔꯛꯑꯣ꯫ ꯌꯥꯕ꯭ꯔꯥ? ꯏꯅꯝꯃ ꯊꯥꯕꯤꯔꯛꯑꯣ꯫ ꯑꯩ ꯎꯔꯣꯡꯈꯩ ꯆꯣꯡꯕꯅꯦꯕ꯫ ꯁꯤ ꯂꯩꯔꯦ꯫ ꯃꯌꯥꯝ ꯈꯨꯌꯥꯝ ꯑꯃ ꯇꯧꯊꯣꯛꯈ꯭ꯔꯦ꯫ ꯑꯗꯣ ꯁꯤꯗꯤ ꯅꯥꯀꯦꯟꯊꯥ ꯑꯣꯏ ꯃꯅꯥꯁꯦ ꯄꯤꯛꯁꯟꯕꯅꯦꯕ꯫ ꯑꯗꯨ ꯃꯥꯒꯤ ꯃꯇꯝꯗꯗꯤ, ꯃꯥꯒꯤ ꯁꯤꯖꯟꯗꯗꯤ ꯁꯤꯗꯒꯤ ꯃꯅꯥꯁꯦ ꯌꯥꯝ ꯁꯥꯡꯈꯤꯅꯦꯕ꯫ ꯈꯨꯌꯥꯝ ꯑꯃ ꯇꯧꯈ꯭ꯔꯦ꯫ ꯁꯤꯒꯤ ꯁꯥꯏꯖꯁꯦ ꯃꯔꯣꯜ ꯑꯃ ꯍꯧꯖꯤꯛ ꯉꯧꯕ ꯂꯣꯏꯈ꯭ꯔꯦ꯫ ꯍꯧꯖꯤꯛ ꯃꯔꯣꯜ ꯑꯃ ꯉꯧꯔꯤ꯫ ꯁꯤꯗ ꯂꯩꯔꯦ꯫ ꯇꯨ! ꯖꯤꯡꯒꯒ ꯉꯥꯒ ꯇꯧꯔꯤꯅꯦ꯫ ꯀꯩꯅꯣ ꯍꯥꯏꯗꯤ ꯃꯄꯥꯟꯗꯅꯤꯅꯅꯦ꯫ ꯒ꯭ꯌꯥꯁꯇ ꯉꯧꯕꯕꯨꯗꯤ ꯁꯤꯡꯗ ꯉꯧꯕꯅ ꯍꯥꯎꯕꯅꯦꯕ, ꯊꯥꯏꯅ ꯅꯤꯡꯁꯤꯡꯕ ꯑꯣꯏꯅ꯫ ꯁꯤ ꯂꯩꯔꯦ꯫ ꯃꯔꯣꯜ ꯑꯃꯗꯤ ꯃꯨꯜꯂꯦ꯫ ꯍꯧꯖꯤꯛ ꯁꯤꯁꯦ ꯁꯨꯔꯅꯤ꯫ ꯍꯧꯖꯤꯛ ꯃꯣꯔꯣꯛ ꯍꯥꯞꯆꯜꯂꯦ꯫ ꯆꯦꯡ ꯃꯨꯟꯖꯜꯂꯛꯑꯦ꯫ ꯃꯥ ꯀꯥꯁꯜꯂꯛꯇꯣꯔꯦ꯫ ꯃꯩꯁꯦ ꯀꯟꯃꯟꯗꯅ꯫ ꯃꯣꯔꯣꯛꯁꯦ ꯀꯣꯟꯅ ꯉꯧꯔꯝꯒꯗꯕꯅꯤ꯫ ꯀꯣ? ꯀꯥꯗꯅꯕ꯫ ꯌꯥꯔꯕꯣ? ꯍꯧꯖꯤꯛ ꯉꯥꯔꯤ ꯑꯃꯨꯛ ꯍꯥꯞꯄꯦ꯫ ꯉꯥꯔꯤꯁꯦ ꯉꯧꯔꯤ꯫ ꯃꯅꯝ ꯂꯥꯛꯑꯦ ꯍꯥꯏꯕꯤꯔꯤ꯫ ꯃꯌꯥꯝ ꯉꯥꯔꯤ ꯃꯨꯟꯖꯜꯂꯛꯇꯣꯔꯦ ꯍꯧꯖꯤꯛ꯫ ꯉꯥꯔꯤꯁꯦ ꯍꯧꯖꯤꯛ ꯌꯥꯁꯜꯂꯦ, ꯂꯧꯈꯠꯂꯒꯦ꯫ ꯁꯦ, ꯈꯥꯡꯁꯦ, ꯈꯥꯡꯁꯦ꯫ ꯉꯥꯔꯤ ꯀꯣꯊꯈꯔꯦ ꯍꯧꯖꯤꯛ꯫ ꯉꯥꯔꯤ ꯀꯣꯠꯊꯒꯗꯕ ꯈꯥꯡ ꯊꯥꯡꯗꯕꯒꯤ ꯑꯥꯏꯗꯤꯌꯥꯅꯤ ꯁꯤꯅ꯫ ꯈꯥꯡ ꯃꯇꯣꯛ, ꯈꯥꯡ ꯃꯇꯣꯛ ꯅꯠꯇꯦ, ꯈꯥꯕꯩꯁꯦ ꯊꯤꯡꯖꯤꯜꯂꯒ ꯈꯥꯡ ꯊꯥꯡꯗꯕꯒꯤ꯫ ꯏꯅꯥꯎ, ꯁꯤ ꯀꯩ ꯈꯣꯡꯉꯥꯝꯕꯨ ꯊꯥꯡꯒꯠꯇꯣꯏꯅꯣ? ꯈꯣꯡꯉꯥꯝꯕꯗꯣ ꯊꯥꯡꯒꯠꯂꯛꯀꯦ, ꯉꯥꯏꯈꯣ꯫ ꯈꯣꯡꯉꯥꯝꯕꯨ ꯊꯥꯡꯒꯠꯂꯛꯀꯦ꯫ ꯈꯣꯡꯉꯥꯝꯕꯨ ꯀꯣꯂꯤꯁꯦ ꯊꯥꯡꯒꯠꯂꯛꯀꯦ꯫ ꯌꯥꯝ ꯐꯖꯈ꯭ꯔꯦ꯫ ꯈꯣꯡꯉꯥꯝꯕꯨꯅꯦ꯫ ꯑꯩꯗꯤ ꯄꯨꯛꯀ ꯅꯥꯔꯦ꯫ ꯆꯦꯡ ꯀꯕꯣꯛ ꯉꯧꯕ ꯂꯣꯏꯔꯦ꯫ ꯍꯧꯖꯤꯛ ꯁꯤꯁꯦ ꯁꯨꯔꯛꯑꯒꯦ꯫ ꯁꯤ ꯍꯧꯖꯤꯛ ꯁꯨꯔꯛꯑꯅꯤ꯫ ꯊꯨꯝ ꯑꯗꯨꯝ ꯍꯥꯞꯄꯧꯔꯁꯤ ꯇꯛꯄꯗ꯫ ꯁꯤꯅ ꯀꯣꯕꯤꯒ ꯑꯗꯨꯒ ꯀꯩꯅꯣꯒ, ꯂꯦꯇꯨꯁꯀ ꯌꯥꯎꯔꯦ, ꯂꯦꯇꯨꯁ꯫ ꯑꯗꯨꯒ ꯇꯤꯜꯍꯧ ꯃꯅꯥꯒ ꯁꯤꯗ ꯀꯣꯠꯅꯕ ꯁꯤ ꯂꯩꯔꯦ꯫ ꯍꯧꯖꯤꯛꯀꯤ ꯂꯦꯇꯨꯁ ꯀꯣꯠꯅꯕꯗꯣ ꯁꯤꯗꯒꯤ ꯍꯦꯛꯏꯅꯦ꯫ ꯁꯤ ꯂꯩꯔꯦ, ꯁꯤꯗꯒꯤ ꯍꯦꯛꯏꯅꯦ꯫ ꯁꯤꯗꯁꯨ ꯍꯧꯔꯤ, ꯁꯤꯗꯁꯨ ꯊꯥꯔꯤꯀꯣ꯫ ꯁꯤꯗꯁꯨ ꯂꯩꯔꯦ꯫ ꯃꯌꯥꯝ, ꯍꯋꯥꯏꯃꯨꯕꯤ ꯃꯅꯥꯁꯨ ꯀꯣꯠꯄ ꯌꯥꯕꯅꯤꯀꯣ꯫ ꯍꯋꯥꯏꯃꯨꯕꯤ ꯃꯅꯥ ꯑꯃꯅꯤ ꯍꯦꯛꯀꯦ꯫ ꯍꯋꯥꯏꯃꯨꯕꯤꯁꯦ ꯄꯥꯜꯂꯤꯗꯣ ꯅꯨꯡꯁꯤꯗ꯭ꯔꯣ? ꯑꯩ ꯈꯔ ꯀꯣꯠꯅꯕ ꯍꯦꯛꯑꯦ, ꯁꯤ ꯂꯩꯔꯦ꯫ ꯈꯤꯇꯪꯒ ꯍꯦꯛꯂꯛꯈꯤꯒꯦ꯫ ꯃꯌꯥꯝ, ꯁꯤ ꯍꯋꯥꯏꯃꯨꯕꯤ ꯃꯅꯥꯁꯦ ꯑꯃꯃꯝꯇꯪ ꯅꯥꯟꯊꯣꯛꯑ ꯆꯥꯝꯃꯦ꯫ ꯁꯨꯃꯥꯏꯅ ꯇꯧꯔꯒ꯫ ꯀꯣꯠꯅꯕꯁꯨ ꯂꯩꯔꯦ꯫ ꯈꯥꯃꯦꯟꯁꯨ ꯌꯥꯎꯔꯤꯀꯣ ꯑꯩꯈꯣꯏ ꯀꯣꯠꯅꯕꯁꯤꯗꯣ, ꯈꯥꯃꯦꯟ꯫ ꯃꯌꯥꯝ, ꯁꯤꯗ ꯁꯨꯕ ꯂꯣꯏꯔꯦ, ꯆꯦꯡ ꯁꯨꯕ ꯂꯣꯏꯔꯦ, ꯃꯪꯒꯟꯁꯨ ꯈꯔ ꯌꯥꯎꯔꯦ꯫ ꯍꯧꯖꯤꯛ ꯃꯪꯒꯟ ꯄꯦꯀꯦꯠ ꯑꯃꯁꯨ ꯍꯧꯖꯤꯛ ꯋꯥꯠꯂꯤ꯫ ꯁꯤ ꯂꯩꯔꯦꯀꯣ ꯃꯪꯒꯟ꯫ ꯁꯤꯒ ꯄꯨꯂꯞ ꯁꯨꯔꯒ ꯌꯦꯡꯍꯜꯂꯒꯦ ꯂꯣꯏꯔꯒ꯫ ꯅꯣꯏ ꯉꯔꯥꯡ ꯇꯤꯀꯦꯠ ꯑꯃꯗꯣ ꯄꯨꯂꯞ ꯁꯥꯟꯅꯕ꯭ꯔꯥꯕ? ꯀꯌꯥ ꯍꯥꯠꯇꯣꯏꯅꯣ? ꯁꯤ ꯀꯣꯕꯤ ꯀꯥꯏꯗꯩꯅꯣ? ꯀꯅꯥ ꯂꯩꯒꯦ? ꯃꯌꯥꯝ ꯁꯤꯗ ꯂꯩꯔꯦ꯫ ꯇꯨ, ꯈꯥꯃꯦꯟꯁꯨ ꯍꯥꯞꯄꯦ꯫ ꯇꯤꯜꯍꯧ ꯃꯅꯥ ꯀꯩ ꯌꯥꯎꯔꯦ꯫ ꯑꯗꯨꯒ ꯇꯨ, ꯁꯤꯁꯦ꯫ ꯁ꯭ꯀꯨꯜꯗ ꯍꯧꯗꯅ ꯑꯩꯅ, ꯍꯩ, ꯑꯗꯨ ꯀꯦꯀꯨꯅꯤ꯫ ꯃꯅꯥꯏꯁꯨ ꯌꯥꯝ ꯂꯩꯔꯝꯃꯦ꯫ ꯃꯅꯥꯏ ꯀꯩꯗꯧ ꯄꯤꯎꯔꯣ? ꯃꯣꯔꯣꯛꯁꯦ ꯆꯞ ꯆꯥꯏꯗ, ꯁꯥꯃꯜꯂꯅꯤ꯫ ꯑꯗꯨꯝꯀꯣ, ꯑꯗꯨꯝ ꯁꯥꯒꯠꯂꯦꯕ ꯆꯥꯛ ꯆꯥꯕ꯫ ꯗꯥ ꯁꯨꯕ, ꯊꯨꯝ ꯅꯝꯃꯕ? ꯍꯥ? ꯑꯗꯨꯅ ꯑꯣꯏꯔꯝꯃꯅꯤ ꯃꯍꯥꯎ ꯍꯦꯜꯂꯤꯗꯣ꯫ ꯃꯥ, ꯌꯥꯎꯕ꯭ꯔꯥ? ꯑꯣ꯫ ꯑꯕꯦꯝꯃ, ꯅꯪ ꯆꯥꯔꯣꯏꯗ꯭ꯔꯥ? ꯂꯥꯎ꯫ ꯑꯕꯨꯡꯉꯣ! ꯅꯪꯗꯤ? ꯕꯣꯝꯆꯥ, ꯅꯪꯗꯤ? ꯑꯕꯦꯝꯃ, ꯅꯪ ꯆꯥꯒꯗ꯭ꯔꯥ? ꯏꯅꯥꯎꯄꯤ! ꯀꯩ ꯆꯥꯔꯦ ꯍꯥꯏꯅꯣ ꯅꯪ? ꯁꯤꯡꯖꯨ? ꯑꯣ꯫ ꯀꯩ ꯁꯤꯡꯖꯨ? ꯑꯣ꯫ ꯕꯣꯝꯆꯥ, ꯅꯪ ꯆꯥꯔꯣ ꯍꯥꯏꯔꯣ? ꯑꯣ, ꯑꯩꯈꯣꯏ ꯃꯌꯥꯝ ꯆꯥꯔꯒꯦ ꯑꯗꯨꯗꯤ꯫ ꯅꯪ ꯆꯥꯒꯗ꯭ꯔꯣ? ꯀꯣ, ꯀꯣ, ꯁꯦ, ꯅꯪ ꯆꯥꯒꯗ꯭ꯔꯣ? ꯂꯥꯛꯑꯣ ꯑꯗꯨꯗꯤ꯫ ꯆꯥꯔꯣ, ꯆꯥꯔꯣ꯫ ꯑꯉꯥꯡꯅꯤꯅ ꯏꯟꯕꯤꯔꯦ ꯃꯥꯏꯗꯤ꯫ ꯁꯦ, ꯁꯦ, ꯏꯟꯕꯤꯔꯛꯑꯒꯦꯀꯣ꯫ ꯑꯃꯨꯛꯀ ꯆꯥꯅꯤꯡꯉꯗꯤ ꯍꯥꯏꯔꯛꯑꯣ, ꯈꯪꯕ꯭ꯔꯥ? ꯄꯥꯝꯃꯦ꯫ ꯃꯃꯥꯡꯗ꯫ ꯆꯥꯔꯣ꯫ ꯑꯩ ꯑꯃꯇꯪ ꯆꯥꯗ ꯉꯥꯏꯔꯤ, ꯁꯤꯒꯅꯤ꯫ ꯆꯥꯔꯣ, ꯆꯥꯔꯣ꯫ ꯅꯪ ꯆꯥꯔꯅꯨ꯫ ꯆꯥꯔꯣ, ꯆꯥꯔꯣ, ꯍꯨꯛꯑꯣꯅꯦ, ꯑꯕꯦꯝꯃ꯫ ꯃꯥ ꯀꯣꯕꯤꯗ ꯆꯥꯒꯦ, ꯑꯗꯨꯗ ꯆꯥꯅꯤꯡꯗꯦ ꯍꯥꯏꯕꯅꯦ, ꯀꯣꯕꯤꯗ ꯆꯥꯒꯦ ꯍꯥꯏꯕꯅꯦ꯫ ꯑꯩ ꯁꯤꯗ ꯆꯥꯔꯅꯤ꯫ ꯑꯣ, ꯆꯥꯔꯣ, ꯆꯥꯔꯣ꯫ ꯌꯥꯔꯦꯀꯣ, ꯁꯤꯅ ꯂꯥꯁ ꯑꯣꯏꯔꯣ꯫ ꯁꯤ ꯂꯩꯔꯦ ꯍꯋꯥꯏꯃꯤ ꯃꯅꯥ, ꯑꯗꯨꯒ ꯃꯃꯥꯅ ꯀꯣꯕꯤ, ꯂꯨꯅ ꯇꯧꯔꯒ ꯑꯗꯨꯒ ꯃꯥꯅ ꯁꯤ ꯂꯩꯔꯦ꯫ ꯃꯃꯥ ꯃꯁꯝ ꯆꯥꯔꯤ ꯃꯌꯥꯝ꯫ ꯃꯥ, ꯄꯥꯎꯂꯦ, ꯂꯥꯎ, ꯂꯥꯎ꯫ ꯄꯥꯎꯂꯦꯟꯁꯨ ꯂꯥꯛꯑꯦ꯫ ꯄꯥꯎꯂꯦꯟ, ꯑꯝꯇ ꯍꯥꯎꯕ꯭ꯔꯥ ꯌꯦꯡꯉꯨꯁꯦ꯫ ꯅꯨꯄꯤ ꯑꯃ ꯂꯣꯏꯈꯤꯗ ꯉꯥꯏꯔꯤ ꯉꯥꯡꯅꯕ ꯑꯃ꯫ ꯃꯕꯥꯅꯤꯗꯤ ꯁꯤꯡꯖꯨꯒꯨꯝꯕ ꯁꯤꯡ ꯌꯥꯝ ꯄꯥꯝꯕꯅꯦ꯫ ꯌꯥꯝ ꯄꯥꯝꯃꯦ꯫ ꯑꯗꯨꯗꯤ ꯌꯥꯔꯦ꯫ ꯑꯩ ꯚꯤꯗꯤꯑꯣ ꯅꯝꯃꯦ, ꯔꯣꯕꯥ ꯍꯧꯒꯠꯈ꯭ꯔꯦ, ꯑꯩ ꯑꯝꯇ ꯇꯣꯛꯑꯒꯦ꯫ ꯔꯣꯕꯥ, ꯄꯥꯎꯂꯦ, ꯍꯥꯎꯕ꯭ꯔꯥ ꯌꯦꯡꯉꯣ꯫ ꯄꯤꯗꯔꯦ꯫ ꯄꯤꯗꯔꯦ꯫ ꯄꯥꯎꯂꯦ, ꯍꯥꯎꯕ꯭ꯔꯣ? ꯑꯩ ꯂꯣꯏꯁꯜꯂꯦ ꯃꯌꯥꯝ, ꯑꯉꯥꯡ ꯑꯃ ꯆꯥꯗ꯭ꯔꯦ ꯚꯤꯗꯤꯑꯣ ꯅꯝꯃꯦꯅ꯫ ꯑꯃꯨꯛꯇꯪ ꯑꯣꯏꯁꯨ ꯆꯥꯎꯅ꯫ ꯑꯝꯇ ꯎꯁꯤꯔꯣ? ꯑꯣ꯫ ꯑꯩ ꯀꯩꯅꯣ ꯇꯧꯕ꯫ ꯇꯂꯞ ꯆꯥꯕꯒꯤ ꯆꯥꯊꯣꯛꯄꯗꯣ, ꯑꯗꯨꯅ ꯀꯩꯝ ꯆꯥ ꯌꯥꯗꯦꯕ ꯃꯣꯔꯣꯛ꯫ ꯑꯣ꯫ ꯆꯤꯟꯖꯥꯛ ꯐꯖꯔꯣꯏ꯫ ꯃꯌꯥꯝꯗꯣ ꯂꯣꯏꯁꯜꯂꯦ ꯉꯁꯤꯒꯤ ꯚꯤꯗꯤꯑꯣ ꯁ꯭ꯋꯥꯏ ꯃꯇꯥꯡꯗ꯫